ꯍꯦꯜꯂꯣ ꯃꯌꯥꯝ, ꯉꯁꯤ ꯚꯤꯗꯤꯑꯣ ꯕ꯭ꯂꯣꯒꯁꯤꯗꯤ ꯑꯅꯧꯕ ꯆꯦꯅꯦꯜꯗ ꯑꯣꯏꯅ ꯊꯥꯒꯠꯄꯒꯤ ꯑꯅꯧꯕ ꯐꯥꯔꯁ ꯚꯤꯗꯤꯑꯣ ꯑꯣꯏꯗꯣꯏꯅꯤ꯫ ꯑꯗꯣ ꯉꯁꯤ ꯀꯔꯤꯒꯤ ꯕ꯭ꯂꯣꯒ ꯑꯣꯏꯗꯣꯏꯅꯣ ꯍꯥꯏꯅ ꯑꯅꯧꯕ ꯍꯥꯏꯗꯤ ꯁꯤꯒꯤꯁꯤ ꯏꯇꯣꯝ ꯇꯣꯉꯥꯟꯕ ꯑꯣꯏꯗꯣꯏꯅꯦꯕ꯫ ꯆꯦꯛꯃꯤꯟꯅꯁꯤꯀꯣ꯫ ꯑꯩꯈꯣꯏ ꯆꯝꯕꯣꯁꯨ ꯂꯩꯔꯦ꯫ ꯑꯗꯣ ꯆꯝꯕꯣ ꯀꯥꯃꯤꯟꯅꯁꯤ, ꯌꯦꯡꯃꯤꯟꯅꯁꯤ꯫ ꯃꯊꯛꯇ ꯀꯥꯈꯠꯂꯒ ꯑꯃꯨꯛ ꯌꯦꯡꯁꯤ꯫ ꯀꯥꯔꯤ ꯇꯞ ꯇꯞꯅ꯫ ꯋꯥ, ꯊꯕꯛ ꯐꯅꯔꯤꯀꯣ꯫ ꯑꯗꯣ ꯃꯌꯥꯝ, ꯑꯩꯅ ꯁꯤꯗ ꯀꯩꯅꯣ, ꯁꯤꯒꯤ ꯚꯤꯗꯤꯑꯣꯁꯤꯒꯤ ꯁꯥꯎꯟ ꯂꯧꯊꯣꯛꯈ꯭ꯔꯦ꯫ ꯁꯥꯎꯟ ꯂꯧꯊꯣꯛꯈ꯭ꯔꯦ ꯃꯔꯝꯗꯤ ꯁꯦ ꯏꯁꯩ ꯀꯟꯅ ꯊꯥꯔꯒꯅꯦꯀꯣ, ꯑꯩꯈꯣꯏ ꯈꯨꯠꯇꯨ ꯌꯥꯎꯕꯅꯤꯅ ꯏꯁꯩ ꯊꯥꯔꯒ ꯐꯖꯅ ꯇꯧꯔꯒ ꯊꯕꯛ ꯁꯨꯃꯤꯟꯅꯔꯤꯅꯤ ꯁꯦ ꯃꯃꯥ ꯃꯆꯥ, ꯃꯆꯥꯅꯨꯄꯥ ꯑꯍꯨꯝꯒ ꯃꯃꯥꯒ ꯇꯧꯅ꯫ ꯀꯨꯏꯔꯦ ꯃꯣꯏ ꯑꯍꯨꯝꯒ ꯃꯃꯥꯒ, ꯍꯥꯏꯗꯤ ꯑꯩꯈꯣꯏ ꯃꯧ ꯂꯥꯛꯄꯗꯒꯤꯀꯣ, ꯃꯆꯥ ꯑꯍꯨꯝꯒ ꯇꯧꯔ ꯃꯃꯥꯒꯇ ꯄꯨꯟꯕ, ꯍꯥꯏꯗꯤ ꯃꯧ ꯌꯥꯎꯗꯅꯅꯦ ꯄꯨꯟꯗꯕ ꯀꯨꯏꯔꯦ꯫ ꯑꯗꯣ ꯉꯁꯤꯗꯤ ꯄꯨꯜꯂꯤꯅꯦꯕ꯫ ꯉꯁꯤꯁꯦ ꯊꯕꯛ ꯇꯧꯃꯤꯟꯅꯕꯒꯤ ꯄꯨꯜꯂꯤꯅꯤ꯫ ꯑꯩꯈꯣꯏ ꯊꯕꯛ ꯌꯥꯝꯅ ꯂꯩꯔꯤ꯫ ꯑꯗꯨꯅ ꯁꯦ, ꯑꯗꯣ ꯊꯕꯛꯇꯣ ꯍꯧꯗ꯭ꯔꯤꯉꯩꯗ, ꯍꯥꯏꯗꯤ ꯀꯨꯟꯈ꯭ꯔꯅꯤꯅ ꯊꯕꯛꯇꯣ, ꯍꯥꯏꯗꯤ ꯑꯗꯨꯝ ꯃꯃꯥꯡꯗ ꯎꯔꯒ ꯈꯪꯒꯅꯤ ꯃꯌꯥꯝꯅ ꯀꯔꯤ ꯊꯕꯛꯅꯣ ꯑꯩꯅ ꯍꯥꯏꯔꯤꯁꯦ ꯍꯥꯏꯅ꯫ ꯑꯗꯨꯅ ꯑꯗꯨꯏ ꯃꯃꯥꯡꯗ ꯁꯦ ꯗ꯭ꯔꯝꯁꯦ ꯃꯄꯥꯅ, ꯑꯩꯈꯣꯏ ꯃꯄꯥꯅ, ꯏꯆꯥꯅꯨꯄꯥꯒꯤ ꯃꯄꯥꯅꯅꯦ, ꯗ꯭ꯔꯝꯁꯦ ꯄꯣꯠ ꯊꯥꯅꯕ, ꯏꯟꯁꯥꯡ ꯅꯥꯄꯤ ꯈꯪꯗꯦ, ꯑꯗꯒꯤ ꯍꯩ ꯔꯥ ꯈꯪꯗꯦ ꯊꯥꯅꯕ ꯍꯥꯏꯅ ꯂꯧꯔꯛꯄꯅꯦꯕꯀꯣ꯫ ꯑꯗꯣ ꯗ꯭ꯔꯝꯁꯦ ꯁꯨꯃꯥꯏꯅ ꯇꯪꯈꯥꯏ ꯇꯧꯔꯒ ꯇꯪꯈꯥꯏ ꯇꯪꯈꯥꯏ ꯇꯧꯔꯒꯅꯦ, ꯁꯤꯗ ꯍꯨꯠꯂꯒ ꯇꯧꯔꯒ ꯂꯩꯕꯥꯛꯀ ꯍꯥꯞꯄ, ꯀꯝꯄꯣꯁꯀ ꯇꯧꯅ ꯍꯥꯞꯄꯒ ꯊꯥꯅꯕ ꯍꯥꯏꯅ ꯀꯟꯅ ꯁꯦꯝꯃꯤꯅꯦꯕꯀꯣ꯫ ꯏꯆꯥꯅꯨꯄꯥꯁꯤꯅ ꯑꯩ ꯋꯥ ꯉꯥꯡꯉꯤꯁꯦ ꯃꯥ ꯇꯧꯔꯤꯁꯦ꯫ ꯑꯗꯨꯒ ꯑꯩꯅ ꯁꯤꯗ ꯍꯥꯏꯔꯤꯅꯦꯕ ꯃꯣꯏ ꯑꯍꯨꯝꯅ, ꯃꯃꯥꯒ ꯃꯣꯏ ꯃꯔꯤꯁꯤꯗ, "ꯀꯨꯏꯔꯦ ꯃꯃꯥꯒ ꯅꯣꯏ ꯑꯍꯨꯝꯒ ꯄꯨꯟꯅ ꯁꯨꯃꯥꯏꯅ ꯂꯩꯇꯕ꯫ ꯑꯗꯣ ꯉꯁꯤꯗꯤ ꯁꯨꯃꯥꯏꯅ ꯄꯨꯟꯅ ꯂꯩꯕꯅꯤꯅ ꯑꯩꯈꯣꯏ ꯃꯧꯉꯩꯁꯨ ꯑꯝꯇ ꯌꯥꯎꯗꯦ꯫ ꯑꯗꯣ ꯐꯣꯇꯣ ꯑꯝꯇꯪ ꯅꯝꯕꯤꯒꯦ꯫ ꯀꯨꯏꯔꯦ ꯐꯣꯇꯣꯒ ꯑꯗꯨꯃꯥꯏꯅ ꯄꯨꯟꯅ ꯅꯝꯗꯕ" ꯍꯥꯏꯅ꯫ ꯂꯨꯍꯣꯡꯕꯗ ꯅꯝꯕꯗꯨꯗꯤ ꯅꯝꯕꯅꯤ꯫ ꯑꯗꯣ ꯅꯝꯕꯗꯨꯗꯤ ꯑꯗꯨꯝ ꯑꯇꯣꯞꯄꯁꯨ ꯌꯥꯎꯋꯤꯅꯀꯣ꯫ ꯑꯗꯣ ꯃꯃꯥꯒ ꯃꯆꯥ ꯑꯍꯨꯝꯒꯇ ꯇꯧꯅ ꯁꯨꯃꯥꯏꯅ ꯄꯨꯟꯕꯁꯦ ꯑꯝꯇ ꯅꯝꯗꯕ ꯀꯨꯏꯔꯦꯕ꯫ ꯑꯗꯨꯅ ꯑꯩꯅ, "ꯆꯠꯂꯣ ꯈꯣꯠꯇꯨ ꯅꯪꯁꯨ, ꯑꯁꯣꯝꯗ ꯑꯣꯏꯅ ꯂꯩꯔꯨꯆꯣ, ꯄꯨꯟꯅ ꯂꯩꯔꯨꯆꯣ, ꯐꯣꯇꯣ ꯅꯝꯃꯒꯦ, ꯐꯣꯇꯣ ꯐꯖꯕ ꯑꯝꯇꯪ ꯅꯝꯕꯤꯔꯛꯀꯦꯅ꯫ ꯏꯆꯥ ꯅꯨꯄꯥꯁꯤꯅ ꯑꯩꯅ ꯉꯥꯡꯉꯤꯁꯦ ꯃꯥꯏꯗꯒ ꯊꯥꯖꯜꯂꯛꯏ꯫ ꯑꯗꯣ ꯅꯝꯕꯤꯔꯛꯀꯦ꯫ ꯑꯗꯨꯅ ꯃꯃꯥꯁꯦ ꯍꯥꯏ, ꯍꯦꯜꯂꯣ ꯀꯥꯏꯅ ꯇꯧꯔꯛꯑꯦ꯫ ꯑꯩ ꯑꯃꯨꯛ ꯃꯥꯛꯁ ꯎꯞꯅ ꯂꯩꯔꯦ, ꯅꯥꯎꯁꯦ ꯃꯥꯛꯁ ꯂꯧꯊꯣꯛꯑꯣ ꯍꯥꯏꯅ꯫ ꯂꯣꯛꯀꯁꯨ ꯇꯧꯅꯔꯤꯅꯦꯕꯀꯣ꯫ ꯁꯣ ꯑꯩ ꯉꯥꯏꯍꯥꯛ ꯉꯥꯏꯍꯥꯛ ꯌꯦꯡꯅꯔꯛꯏꯅꯤ, ꯁꯦ ꯑꯩꯅ ꯐꯣꯇꯣ ꯅꯝꯕꯤꯒꯦꯅ ꯉꯥꯏꯍꯥꯛ ꯉꯥꯏꯍꯥꯛ ꯄꯣꯁ ꯇꯧꯔ ꯃꯥꯏ ꯃꯥꯏ ꯊꯕꯛꯇꯣ꯫ ꯃꯃꯥ ꯀ꯭ꯋꯥꯁꯨ ꯆꯥꯔꯤ꯫ ꯑꯩ ꯅꯥꯎꯁꯨ ꯃꯇꯧ ꯃꯥꯟꯅ ꯃꯥꯏ ꯄꯣꯠ ꯑꯃꯒ ꯄꯥꯏꯔꯛꯏ꯫ ꯂꯩꯕꯥꯛ ꯊꯨꯒꯥꯏꯔꯤꯅꯦꯕ ꯂꯩꯕꯥꯛꯁꯦ꯫ ꯑꯗꯒꯤ ꯂꯩꯕꯥꯛꯁꯤꯗꯤ ꯑꯗꯨꯝ ꯃꯤ ꯅꯦꯛꯑꯒꯅꯦ, ꯀꯩꯅꯣꯗꯒꯤ, ꯕꯔꯥꯛ ꯃꯄꯥꯟꯗꯒꯤ ꯑꯣꯏꯅ ꯑꯗꯨꯝ ꯍꯣꯜꯍꯜꯂꯦꯕ ꯃꯤ ꯅꯦꯛꯑꯒ꯫ ꯏꯆꯥ ꯅꯨꯄꯥ ꯅꯪꯕꯨ ꯇꯧꯅꯨꯅꯦ, ꯑꯩ ꯋꯥ ꯉꯥꯡꯕꯒ ꯉꯝꯗ꯭ꯔꯦ꯫ ꯑꯗꯨꯃꯥꯏꯅ ꯇꯧꯔꯒ ꯇꯧꯔꯤꯅꯤ꯫ ꯑꯗꯣ ꯁꯤꯁꯤꯅ ꯀꯝꯄꯣꯁꯅꯤ꯫ ꯑꯁꯤꯁꯨ ꯃꯥꯅ ꯀꯩꯅꯣ ꯇꯧꯔꯒ, ꯑꯣꯔꯗꯔ ꯇꯧꯔꯒ ꯂꯧꯕꯅꯤ꯫ ꯀꯝꯄꯣꯁ ꯉꯥꯛꯇꯅꯤ ꯁꯤꯗ ꯂꯩꯔꯤꯁꯦ꯫ ꯁꯨꯃꯥꯏꯅ ꯀꯝꯄꯣꯁꯁꯦ ꯁꯨꯃꯥꯏꯅ ꯕꯣꯔꯥ ꯑꯅꯤꯅꯦꯕ ꯂꯧꯔꯤꯁꯦ꯫ ꯀꯝꯄꯣꯁ ꯉꯥꯛꯇꯅꯤ꯫ ꯑꯗ ꯁꯤꯅ ꯃꯥꯅ ꯁꯤꯗ ꯃꯩ ꯍꯧꯒꯠꯇꯒꯤ ꯇꯧ ꯂꯩꯔꯦ꯫ ꯃꯩꯁꯦ ꯃꯥ ꯍꯧꯒꯠꯄ ꯉꯝꯗ꯭ꯔꯤꯁꯦ ꯅꯨꯡꯁꯤꯠꯁꯤꯗ ꯃꯩꯈꯦꯠ ꯃꯩꯆꯥ ꯑꯃꯈꯛꯇꯪꯅ ꯀꯗꯥꯏꯗꯩ ꯍꯧꯒꯠꯄ ꯌꯥꯗꯣꯏꯅꯣ? ꯃꯩꯁꯦ ꯍꯧꯒꯠꯂꯒ ꯀꯩꯅꯣꯗꯣ, ꯗ꯭ꯔꯝꯗꯣ ꯍꯨꯠꯇꯣꯏꯅꯦꯕ꯫ ꯍꯨꯠꯇ꯭ꯔꯗꯤ ꯄꯣꯠ ꯊꯥꯕꯗꯣ ꯃꯈꯥꯗ ꯍꯨꯠꯇ꯭ꯔꯒꯗꯤ ꯏꯁꯤꯡ ꯆꯠꯐꯝꯗꯣ ꯈꯔ ꯊꯝꯗ꯭ꯔꯒꯗꯤ ꯄꯣꯠꯇꯣ ꯑꯣꯏꯕ ꯉꯝꯗꯦꯅꯀꯣ꯫ ꯑꯗꯨꯅ ꯗ꯭ꯔꯝꯗꯣ ꯃꯩ ꯁꯥꯍꯜꯂꯒ, ꯑꯁ, ꯁꯝꯒ ꯐꯣꯏꯔꯦ ꯁꯣꯝꯗ ꯏꯆꯥꯅꯨꯄꯥꯗꯣ꯫ ꯗ꯭ꯔꯝꯗꯣ ꯁꯨꯃꯥꯏꯅ ꯃꯩ ꯁꯥꯍꯜꯂꯒ ꯌꯣꯠꯇꯣ, ꯀꯩꯅꯣ, ꯔꯣꯠꯅꯦ ꯁꯥꯍꯜꯂꯒ ꯑꯗꯨꯗꯒꯤ ꯍꯨꯠꯇꯣꯏꯅꯦꯕ꯫ ꯁꯥꯍꯟꯗ꯭ꯔꯗꯤ ꯀꯗꯥꯏꯗꯩ ꯍꯨꯠꯄ ꯌꯥꯗꯣꯏꯅꯣ? ꯆꯥꯎꯕꯅꯤꯅ, ꯊꯥꯕꯅꯤꯅ꯫ ꯑꯗꯨꯅ ꯃꯥꯅ ꯉꯝꯗ꯭ꯔꯦ, ꯑꯩꯈꯣꯏ ꯏꯆꯥꯅꯨꯄꯥꯒꯤ ꯃꯄꯥꯅ ꯉꯝꯗ꯭ꯔꯦ, ꯑꯩ ꯑꯣꯏꯅ ꯇꯧꯕꯤꯔꯒꯦ ꯍꯥꯏꯅ ꯑꯩꯅ ꯑꯣꯏꯅ ꯃꯩꯁꯦ ꯍꯧꯒꯠꯄꯤꯔꯦ꯫ ꯍꯧꯒꯠꯄꯤꯔꯒ ꯊꯝꯃꯦ꯫ ꯑꯗꯣ ꯊꯝꯃꯒꯗꯤ ꯃꯥ ꯑꯗꯨꯝ ꯇꯧꯖꯔꯅꯤ ꯍꯥꯏꯅ꯫ ꯑꯗꯨꯅꯤ ꯃꯌꯥꯝ ꯌꯦꯡꯕꯤꯌꯨ꯫ ꯀꯔꯤ ꯆꯦꯡꯒꯨꯒꯤ ꯍꯥꯏꯕꯗꯨꯗꯤ ꯃꯃꯥ? ꯆꯦꯡꯒꯨꯒꯤ ꯍꯥꯏꯕꯗꯣ꯫ ꯇꯧꯗ꯭ꯔꯦ꯫ ꯈꯪꯗꯦ꯫ ꯑꯗꯨ ꯈꯔ ꯑꯄꯤꯛꯄꯗꯨꯒ ꯑꯗꯨꯝ ꯍꯥꯞꯆꯜꯂꯦ, ꯍꯥꯞꯆꯜꯂꯦ꯫ ꯆꯠꯂꯒꯅꯦ, ꯃꯥꯏ ꯃꯌꯨꯝꯗ ꯆꯠꯂꯒ ꯃꯐꯝ ꯁꯥꯔ ꯄꯨꯔꯛꯑꯅꯦꯕ꯫ ꯁ꯭ꯇꯤꯜ ꯁꯦꯝꯕ ꯅꯨꯄꯥꯗꯨꯒꯤ ꯃꯐꯝꯗ꯫ ꯐꯔꯦ, ꯐꯔꯦ, ꯃꯌꯥꯝ, ꯑꯩ ꯄꯨꯛ ꯒ꯭ꯔꯦꯎ ꯒ꯭ꯔꯥꯎ ꯂꯥꯎꯔꯦ, ꯀꯩꯝ ꯆꯥꯗꯕꯩ꯫ ꯆꯥꯛꯁꯨ ꯊꯣꯡꯗꯣꯛꯎꯔꯒꯦ꯫ ꯍꯪꯒꯥꯝ ꯀꯥꯡꯁꯣꯏꯒ ꯀꯔꯤꯒ ꯊꯥꯡꯖꯤꯡ ꯃꯦꯠꯂꯒ ꯆꯥꯔꯕꯣ? ꯆꯥꯅꯔꯦ ꯃꯌꯥꯝ ꯄꯨꯝꯅꯃꯛ꯫ ꯑꯗꯣ ꯉꯁꯤ ꯏꯆꯥꯅꯨꯄꯥꯁꯨ ꯁ꯭ꯀꯨꯜ ꯆꯠꯇ꯭ꯔꯦ꯫ ꯁꯤꯗ ꯃꯥꯟꯗꯧ ꯂꯩꯔꯦ꯫ ꯚꯤꯗꯤꯑꯣ ꯀꯨꯏꯔꯦ ꯅꯝꯗꯕ꯫ ꯏꯆꯥꯅꯨꯄꯥ ꯁ꯭ꯀꯨꯜ ꯀꯥꯕ ꯍꯧꯔꯦ, ꯑꯗꯣ ꯉꯁꯤ ꯆꯠꯇ꯭ꯔꯦ꯫ ꯉꯁꯤꯁꯦ ꯊꯥꯗ꯭ꯔꯦ꯫ ꯃꯥꯁꯦ ꯂꯣꯛ ꯈꯔ ꯈꯔ ꯇꯧꯏ꯫ ꯂꯣꯛ ꯈꯔ ꯇꯧꯏ, ꯑꯗꯒꯤ ꯃꯈꯣꯡꯁꯨ ꯈꯔ ꯈꯔ ꯍꯥꯝꯃꯤ꯫ ꯅꯍꯥꯟꯁꯦ ꯅꯣꯡꯃꯗꯤ ꯄꯨꯔꯥ ꯑꯍꯤꯡ ꯄꯨꯡ 2, 2:30ꯗꯒꯤ ꯍꯥꯝꯕꯗꯨꯅ ꯑꯗꯨꯝ ꯍꯥꯝꯃꯨꯔꯦ꯫ ꯑꯉꯥꯡꯅ 10ꯔꯛꯀ ꯍꯥꯝꯕ ꯀꯥꯏꯁꯦꯀꯣ, ꯑꯍꯟ ꯑꯩꯈꯣꯏ ꯐꯥꯎꯗ ꯃꯍꯤ ꯀꯥꯝꯊꯕꯗꯣ 10ꯔꯛꯀ ꯀꯥꯝꯃꯗꯤ ꯁꯣꯟꯗ꯭ꯔꯅꯦ? ꯏꯆꯥꯅꯨꯄꯥꯗꯣ ꯍꯥꯝꯃꯨꯔꯦ꯫ ꯑꯗꯨꯗꯒꯤꯗꯤ ꯍꯤꯗꯥꯛ ꯆꯥꯔ ꯐꯔꯦ꯫ ꯐꯔꯒ ꯑꯗꯨꯗꯩ ꯉꯔꯥꯡꯗꯩ ꯑꯃꯨꯛ ꯑꯗꯨꯝ ꯂꯣꯛꯁꯦ ꯇꯧꯈꯠꯂꯛꯏꯅꯦꯕ꯫ ꯑꯗꯨꯅꯤ꯫ ꯑꯗꯣ ꯑꯗꯨꯝ ꯌꯦꯡꯍꯜꯂꯛꯀꯦ ꯃꯌꯥꯝ ꯀꯔꯤ ꯀꯔꯤ ꯇꯧꯕ ꯍꯣꯔꯦꯟ꯫ ꯉꯁꯤꯒꯤ ꯚꯤꯗꯤꯑꯣ ꯑꯍꯥꯟꯕ ꯍꯧꯕꯁꯤ ꯉꯥꯗꯩ ꯍꯧꯗ, ꯑꯌꯥ, ꯁꯤ ꯆꯥꯅꯤꯡꯉꯤꯅꯦ꯫ ꯀꯔꯝꯕ? ꯑꯃꯁꯦ꯫ ꯁꯦ? ꯃꯀꯣꯏ ꯄꯥꯟꯕꯗ, ꯀꯩ ꯉꯥꯅꯣꯗꯣ? ꯉꯥꯆꯧ꯫ ꯑꯗꯨ ꯀꯩꯅꯣꯗ, ꯐꯤꯁꯥꯔꯤꯗ꯫ ꯐꯤꯁꯥꯔꯤꯅꯤ꯫ ꯐꯤꯁꯥꯔꯤ ꯃꯥ ꯑꯩꯈꯣꯏ ꯇꯥ ꯕꯤꯂꯦꯔ ꯃꯥꯁꯨ꯫ ꯏꯄꯥ ꯃꯥꯟꯕꯤꯁꯦ ꯐꯗꯤ ꯐꯖꯩꯌꯦ꯫ 550꯫ ꯇꯥꯕ꯭ꯔꯣ? 500, 500꯫ ꯉꯥ ꯌꯣꯟꯕ ꯂꯥꯛꯏꯅꯦ꯫ ꯑꯃ ꯂꯧꯕꯤꯌꯣ꯫ ꯉꯥꯊꯤ꯫ ꯃꯨꯗꯤ ꯃꯨꯏ꯫ এটা কিতা মাছ? এটা কালিয়ারা। কালিয়ারা। ꯉꯥꯊꯤ ꯔꯣ, ꯄꯄꯥ? ꯉꯥꯊꯤꯗꯣ꯫ ꯕꯧꯗꯤ ꯕꯪꯗ ꯁꯤ ꯇꯦꯅ꯫ ꯉꯥꯊꯤꯅꯤꯅꯦ꯫ ꯑꯦ, ꯃꯤꯅꯨ ꯇꯧꯅꯨ꯫ ꯅꯣꯏ ꯅꯣꯏ ꯂꯥꯎꯕ꯫ ꯆꯥꯅꯤꯡꯗꯦ ꯍꯧꯖꯤꯛ꯫ ꯃꯗ꯭ꯔꯥꯁꯀꯤ ꯍꯩꯅꯧꯅꯦ ꯑꯩꯁꯦ꯫ ꯃꯌꯥꯝ ꯆꯥꯕꯤꯔꯕ? ꯁꯤ ꯍꯩꯅꯧ ꯑꯃꯅ ꯀꯦꯖꯤ 1 ꯑꯣꯏ꯫ ꯍꯩꯅꯧ ꯑꯃꯅ ꯀꯦꯖꯤ 1ꯅꯤ꯫ 200 ꯄꯤ ꯍꯥꯏ꯫ ꯍꯥ? ꯄꯨꯔꯁꯤꯗꯅ꯫ ꯅꯥꯁꯄꯇꯤ ꯂꯧꯊꯣꯛꯑꯣ꯫ ꯅꯥꯁꯄꯇꯤ ꯂꯧꯊꯣꯛꯑꯣ꯫ একটা কাজ করেন তো। ꯁꯤꯅ ꯀꯩꯅꯣ, ꯀꯔꯤ? ꯔꯥꯝꯐꯣꯜ, ꯔꯥꯝꯐꯣꯜ ꯍꯥꯏ ꯅꯠꯇ꯭ꯔꯥ? ꯔꯥꯝꯐꯣꯜꯁꯦ ꯑꯃꯈꯛ ꯂꯧꯔꯦ, ꯔꯥꯝꯐꯣꯜꯁꯦ ꯆꯥꯖꯗ꯭ꯔꯤꯑꯕ꯫ ꯐꯣꯜꯃꯨꯜ ꯃꯇꯝꯅꯤꯅꯅꯦ, ꯐꯖꯅ ꯍꯥꯎ ꯂꯩꯔꯦ ꯐꯣꯜ꯫ ओके, ओके, अभी तो होल्ड करो, अभी पेमेंट नहीं आया, अभी नहीं आया, अभी मत काटो, हाँ। ꯐꯖꯗ꯭ꯔꯥ ꯌꯦꯡꯉꯨ꯫ हाँ, डालो, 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 डाल के बोलो। ꯁꯣꯔ ꯃꯄꯤ ꯍꯣꯜꯂꯦ꯫ ꯅꯤꯡꯁꯥ ꯁꯣꯔ꯫ ꯐꯤ ꯂꯧꯁꯤꯟ ꯀꯥꯔꯛꯄꯅꯤ꯫ ꯊꯥꯁꯦ ꯊꯣꯛꯂꯛꯑꯦ꯫ ꯊꯥꯁꯦ ꯍꯌꯦꯡꯗꯤ ꯄꯨꯔꯅꯤꯃꯥꯅꯦꯕ꯫ ꯑꯗꯨꯒꯤ ꯊꯥꯁꯦ ꯐꯖꯗ꯭ꯔꯥ? ꯊꯥꯕꯗꯣ꯫ ꯁꯦ ꯇꯣꯃꯦꯇꯣ ꯄꯥꯝꯕꯤꯒꯁꯨ ꯂꯩꯔꯦ꯫ ꯍꯥꯏꯇꯥꯔꯦ꯫ ꯇꯣꯃꯦꯇꯣ ꯄꯥꯝꯕꯤ, ꯁꯤꯅ ꯄꯨꯡꯗꯣꯟ ꯄꯥꯝꯕꯤ, ꯁꯤꯗꯅ ꯀꯩꯅꯣ, ꯕꯤꯟ, ꯑꯗꯒꯤ ꯁꯤꯅ ꯒꯥꯖꯔ, ꯁꯤꯅ ꯒꯥꯖꯔ, ꯁꯤꯅ ꯀꯩꯅꯣ? ꯀꯩꯅꯣ? ꯀꯥꯎꯔꯦ ꯁꯤꯁꯦ꯫ ꯃꯣꯇꯣꯔꯔ? ꯅꯠꯇꯦ, ꯀꯩꯅꯣꯝ ꯑꯣꯏꯕꯅꯤ, ꯀꯥꯎꯈ꯭ꯔꯦꯀꯣ꯫ ꯑꯩ ꯀꯥꯎꯔꯦ, ꯂꯣꯏꯅ ꯀꯥꯎꯗꯤ ꯀꯥꯎꯔꯦ꯫ ꯁꯦ ꯂꯣꯏꯅ ꯃꯔꯨ ꯍꯨꯜꯂꯕ ꯉꯥꯛꯇꯅꯦꯕ꯫ ꯁꯤꯅ ꯑꯣꯜ ꯀꯣꯕꯤꯅꯤ꯫ ꯅꯨꯡꯁꯤꯠꯅ ꯂꯣꯏ ꯍꯥꯏꯊꯔꯝꯃꯦ ꯌꯦꯡꯉꯨ꯫ ꯁꯤꯁꯨ ꯑꯣꯜꯅꯤ꯫ ꯁꯤꯅ ꯗ꯭ꯔꯦꯒꯟ ꯐ꯭ꯔꯨꯠꯇꯣ ꯀ꯭ꯔꯤꯁꯅꯄꯨꯔꯗꯩ ꯄꯨꯔꯛꯄꯗꯨꯅꯦ꯫ ꯑꯁꯤ ꯃꯁꯥꯡꯁꯤꯃꯇꯅꯦꯕ ꯄꯨꯔꯛꯏꯁꯦ꯫ ꯑꯗꯣ ꯁꯦ ꯂꯣꯏ ꯆꯣꯡꯊꯣꯛꯑꯦ꯫ ꯅꯨꯡꯁꯥ ꯌꯥꯝ ꯁꯥꯕ ꯃꯐꯝ ꯊꯥꯒꯗꯅꯤ ꯃꯥꯗꯤ꯫ ꯐꯤ ꯂꯧꯁꯤꯜꯂꯒ ꯀꯨꯝꯃꯒꯦ꯫ ꯍꯦꯄꯤ ꯕꯥꯔꯊꯗꯦ ꯑꯦꯗꯚꯥꯟꯁ ꯃꯨꯠꯈ꯭ꯔꯦ ꯇꯧꯔꯤꯁꯦ꯫ ꯍꯦꯄꯤ ꯕꯥꯔꯊꯗꯦ ꯑꯦꯗꯚꯥꯟꯁ ꯃꯨꯠꯈ꯭ꯔꯦ꯫ ꯍꯦꯄꯤ ꯕꯥꯔꯊꯗꯦ ꯑꯦꯗꯚꯥꯟꯁ ꯃꯨꯠꯈ꯭ꯔꯦ꯫ ꯍꯦꯄꯤ ꯕꯥꯔꯊꯗꯦ ꯍꯥꯏꯔꯣ꯫ Happy birthday to you. Happy birthday, ꯅꯤꯅꯦ꯫ ꯃꯣꯍꯟ꯫ ꯃꯣꯍꯟꯅꯤ꯫ ꯃꯣꯍꯟꯁꯦ ꯅꯝꯍꯧꯔꯕꯣ, ꯃꯣꯍꯟꯁꯦ ꯐꯖꯅ? ꯅꯝꯃꯦ꯫ ꯀꯨꯇꯨꯏ, ꯅꯪꯒꯤꯗꯨꯗ ꯅꯝꯍꯧꯔꯕꯣ, ꯃꯣꯍꯟ ꯐꯖꯅ? ꯀꯥꯒꯦ, ꯀꯥꯒꯦ, ꯁꯦ ꯂꯥꯛꯑꯣ, ꯂꯥꯛꯑꯣ꯫ ꯏꯀꯥꯏꯔꯦ꯫ ꯂꯥꯛꯑꯣ, ꯂꯥꯛꯑꯣ, ꯂꯥꯛꯑꯣ꯫ ꯑꯦꯗꯚꯥꯟꯁꯅꯤ ꯉꯁꯤꯒꯤꯁꯦ꯫ ꯁꯦ ꯉꯟꯅ ꯆꯠꯂꯕꯅꯤꯅ ꯑꯦꯗꯚꯥꯟꯁꯅꯤ꯫ ꯀꯥꯁꯤ, ꯀꯥꯁꯤ꯫ ꯑꯩꯈꯣꯏꯕꯥꯅꯤ ꯀꯥꯁꯤ, ꯃꯥ ꯆꯠ-, ꯂꯥꯛꯑꯣꯅꯦ꯫ ꯍꯥꯀꯨꯝꯅ ꯄꯨꯡ 5ꯗ ꯆꯠ ꯌꯥꯔꯦ꯫ ꯇꯨꯝꯗ꯭ꯔꯤ꯫ ꯑꯩꯉꯣꯟꯗ ꯁꯤ ꯕꯂꯞꯁꯦ ꯀꯩꯅꯣ ꯄꯣꯞ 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 ꯍꯥꯏ꯫ ꯁꯦ ꯃꯨꯟ ꯃꯨꯜꯂꯦ ꯌꯥꯏ ꯕꯂꯞ꯫ ꯃꯈꯨꯠ ꯑꯅꯤꯒ ꯆꯪꯅꯔꯦ ꯇꯧꯔꯤꯁꯦ꯫ ꯎꯏ, ꯃꯥ ꯀꯌꯥꯝ ꯀꯟ ꯄꯥꯏꯅꯣ ꯅꯪꯕꯨ ꯑꯩ ꯈꯨꯠꯁꯦ? ꯇꯨ ꯆꯥꯈ꯭ꯔꯦ, ꯇꯨ, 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 ꯌꯦꯡꯉꯨ, ꯌꯦꯡꯉꯨ, ꯆꯥꯈ꯭ꯔꯦ, ꯇꯨ, ꯇꯨ, ꯅꯪ ꯆꯥꯔꯣꯏꯗ꯭ꯔꯥ? ꯌꯥꯅꯤ꯫ ꯏꯁ, ꯃꯥ ꯂꯧꯊꯣꯔꯛꯏꯅꯦ꯫ ꯃꯥꯟꯗꯧ ꯍꯥꯏꯕꯤꯔꯝꯃꯤ꯫ ꯌꯥꯔꯦ꯫ ꯃꯥ ꯂꯣꯏꯈ꯭ꯔꯦꯅꯦ, ꯃꯥ ꯂꯣꯏ꯫ ꯏꯁ, ꯃꯥ ꯃꯆꯤꯟꯒ ꯇꯥꯈ꯭ꯔꯦꯅꯦ꯫ ꯁꯦ, ꯄꯄꯥ, ꯄꯄꯥ, ꯄꯄꯥ꯫ ꯃꯁꯨꯗ, ꯃꯁꯨꯗ, ꯃꯁꯨꯗ꯫ ꯃꯁꯨ ꯄꯤꯖꯅꯤꯡꯗꯕ ꯂꯣꯛ ꯈꯨꯕꯁꯤꯒ꯫ ꯄꯄꯥ, ꯄꯄꯥ, ꯄꯄꯥ꯫ ꯅꯪ ꯍꯥꯟꯅ ꯆꯥꯔꯣꯅꯦ꯫ ꯑꯍꯟꯅꯤ꯫ ꯐꯔꯦ, ꯐꯔꯦ꯫ ꯃꯃꯥ ꯂꯥꯎ꯫ ꯃꯃꯥ ꯂꯥꯎ꯫ ꯉꯥꯏꯈꯣꯅꯦ, ꯂꯩꯌꯨꯅꯦ, ꯅꯪꯒꯤ, ꯂꯩꯌꯨ, ꯅꯪꯒꯤ ꯂꯩꯌꯨ꯫ ꯄꯥꯔꯤ ꯁꯨꯝ ꯅꯪꯒꯤ ꯀꯦꯛ ꯄꯤꯔꯛꯀꯅꯤꯁꯦ꯫ ꯕꯥꯏ ꯕꯥꯏ, ꯅꯥꯕ, ꯅꯪ ꯀꯦꯛ ꯆꯥꯎ ꯍꯥꯏ, ꯅꯥꯕ ꯍꯥꯏ꯫ ꯅꯪꯒꯤ ꯀꯦꯛ ꯆꯥꯎ ꯍꯥꯏ꯫ ꯑꯦ, ꯌꯥꯝ ꯄꯤꯁꯜꯂꯨꯅꯨꯅꯦ꯫ ꯑꯣ, ꯆꯞ ꯆꯥꯅ ꯄꯤꯁꯜꯂꯤꯅꯦ꯫ ꯑꯦ, ꯑꯃ ꯂꯧꯈ꯭ꯔꯦ, ꯑꯃ ꯂꯧꯈ꯭ꯔꯦ, ꯑꯗꯨ ꯃꯥ꯫ ꯃꯥ ꯃꯁꯥ ꯃꯊꯟꯇ ꯆꯥꯈ꯭ꯔꯦ꯫ ꯑꯦ, ꯌꯥꯝ ꯆꯥꯏ, ꯈꯤꯇꯪ, ꯈꯤꯇꯪ ꯁꯨꯝ ꯂꯧꯊꯣꯛ꯫ ꯀ꯭ꯔꯤꯝ, ꯀ꯭ꯔꯤꯝ ꯅꯠꯇꯦ, ꯑꯝꯇ ꯆꯥꯎ꯫ ꯄꯨꯄꯨꯗ, ꯄꯨꯄꯨꯗ, ꯄꯨꯄꯨꯗ꯫ ꯅꯪ ꯈꯔ ꯌꯥꯝ ꯁꯦ꯫ ꯄꯨꯄꯨꯒꯤ ꯅꯪ꯫ ꯄꯨꯄꯨꯗ, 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 ꯄꯨꯄꯨꯗ꯫ ꯈꯔ ꯌꯥꯝ꯫ ꯄꯨꯄꯨꯗ, ꯄꯨꯄꯨꯗ꯫ ꯐꯖꯈ꯭ꯔꯦ꯫ ꯅꯩꯔꯦꯍꯦ꯫ ꯃꯆꯥ ꯃꯤ ꯑꯅꯤꯒꯤ ꯆꯥꯎ ꯅꯪ꯫ ꯑꯩ ꯆꯥꯔꯦ, ꯂꯣꯛ ꯈꯨꯕ꯫ ꯈꯔ, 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 ꯈꯤꯇꯪ ꯈꯤꯇꯪ ꯆꯥꯔꯣ, ꯌꯥꯝ ꯆꯥꯔꯨꯅꯨ꯫ ꯆꯥꯔꯦ꯫ ꯑꯩꯕꯨ ꯏꯟꯒꯦ ꯃꯆꯦ ꯀꯣ꯫ ꯍꯥꯎꯋꯦ꯫ ꯈꯤꯇꯪ ꯆꯥꯔꯦ ꯀꯦꯛꯁꯦ꯫ ꯈꯤꯇꯪ ꯍꯥꯎꯋꯤ ꯀꯦꯛꯁꯦ꯫ ꯅꯥꯎꯗ꯫ ꯅꯪꯒꯤ ꯁꯔꯨꯛ ꯅꯥꯎꯗ꯫ ꯈꯔ ꯈꯔꯒ ꯆꯥꯔꯒꯗꯤ꯫ ꯀꯦꯛꯁꯦ ꯍꯥꯎꯋꯦ꯫ ꯑꯝꯇ ꯌꯦꯡꯒꯦ ꯑꯝꯇ꯫ ꯃꯆꯥ ꯑꯗꯨꯝ ꯆꯥꯔꯦ꯫ ꯑꯩꯗꯤ ꯆꯦꯔꯤꯅꯤ ꯈꯜꯂ ꯆꯦꯔꯤ ꯑꯣꯏꯔꯝꯗ꯭ꯔꯦ ꯁꯤꯗꯤ꯫ ꯅꯪꯒꯤꯁꯦ ꯑꯆꯧꯕ ꯕꯥꯏꯠ ꯄꯤꯔꯛꯀꯦ꯫ ꯌꯥꯝ ꯄꯤꯔꯨꯅꯨ꯫ ꯌꯥꯝꯃꯟꯈꯔꯦꯅꯦ꯫ ꯍꯥꯎꯋꯤꯅꯦ ꯀꯦꯛꯁꯦ꯫ ꯍꯥꯎ, ꯍꯥꯎ, ꯆꯥꯎ꯫ ꯌꯦꯡꯉꯨ, ꯃꯥ ꯇꯧ, ꯌꯦꯡꯉꯨ꯫ ꯆꯠꯂꯣ, ꯆꯠꯂꯣ꯫ ꯉꯥ ꯊꯣꯡꯕ ꯉꯝꯃꯣꯏ꯫ ꯑꯩ ꯍꯨꯏ ꯌꯥꯎꯔꯦ꯫ ꯏꯈꯨꯔꯥ, ꯏꯈꯨꯔꯥ ꯕꯖꯥꯔꯒꯤ ꯀꯦꯛꯅꯤ꯫ ꯑꯗꯨ ꯃꯆꯦ ꯏꯈꯨꯔꯥ ꯀꯦꯛ ꯍꯥꯎꯔꯝꯕ ꯋꯥꯅꯤ꯫ ꯗꯨꯔꯒꯥ ꯃꯅꯝ ꯋꯥꯡꯅꯤ꯫ ꯍꯥꯎꯋꯤꯅꯦ꯫ ꯇꯩꯕ ꯍꯥꯏꯕ ꯀꯦꯛꯁꯦ꯫ ꯗꯨꯀꯥꯟꯗꯤ ꯒ꯭ꯌꯥꯟ ꯇꯥꯗ꯭ꯔꯦꯕ꯫ ꯀꯦꯛꯁꯦ ꯉꯥ ꯊꯝꯕ ꯃꯅꯝ ꯅꯝꯃꯤꯌꯦ꯫ ꯁꯤꯅ ꯀꯔꯤꯅꯣ ꯁꯤꯕꯨ? ꯁꯤꯅ ꯀꯤꯌꯥꯔꯥ, ꯔꯦꯗ ꯋꯥꯏꯟ꯫ ꯑꯗꯣ ꯁꯤ ꯌꯦꯡꯉꯣ꯫ ꯁꯣꯝꯗ ꯅꯝꯃꯣ ꯂꯥꯎꯅ꯫ ꯍꯥꯎꯇ꯭ꯔꯥ? ꯀꯦꯛꯁꯦ ꯍꯥꯎꯏ꯫ ꯆꯥꯛꯈꯣ ꯊꯣꯡꯗꯣꯛꯄ ꯃꯊꯦꯜ ꯏꯟꯒꯦꯁꯤꯅ꯫ ꯐꯔꯦ, ꯐꯔꯦ꯫ ꯅꯪꯒꯤ ꯃꯈꯨꯠꯁꯤꯅ ꯀꯦꯛ, ꯅꯝꯃꯩ꯫ ꯀꯦꯛ ꯑꯃ ꯀꯥ ꯂꯩꯕꯗꯣ, ꯑꯗꯨ ꯅꯥꯎꯕꯤ ꯂꯥꯛꯑ ꯅꯝꯃꯁꯤ ꯑꯗꯨꯗꯤ꯫ ꯑꯗꯩ ꯀꯦꯛ ꯑꯃ ꯄꯨꯔꯛꯄꯗꯣ, ꯑꯗꯨ ꯅꯥꯎꯕꯤ ꯂꯥꯛꯑ ꯀꯛꯑꯁꯤ꯫ ꯀꯅꯥꯒꯤ ꯀꯦꯛ ꯑꯃ? ꯑꯃ ꯈꯔ ꯂꯩꯕꯅꯤ ꯀꯦꯛ ꯑꯃ꯫ ꯁꯔꯄ꯭ꯔꯥꯏꯖꯀ ꯂꯩꯇ꯭ꯔꯦ ꯅꯣꯏ ꯋꯥꯔꯤꯁꯤꯗꯤ꯫ ꯍꯣꯔꯦꯟ ꯑꯃ ꯁꯔꯄ꯭ꯔꯥꯏꯖꯅꯦ꯫ ꯁꯔꯄ꯭ꯔꯥꯏꯖ꯫ ꯁꯤꯅ ꯀꯅꯥꯅꯅꯣ? ꯁꯤꯁꯨ ꯑꯗꯨ ꯁꯔꯄ꯭ꯔꯥꯏꯖ ꯀꯩꯅꯣ? ꯁꯤꯅ ꯀꯅꯥꯅꯅꯣ? ꯌꯥꯝꯃꯅ꯫ Red wine. ꯁꯤꯅ ꯀꯔꯤ? Piece, piece. ꯁꯤꯅ ꯈꯔ ꯈꯔ꯫ Piece wine. ꯄꯨꯔꯥ ꯚꯨꯇꯥꯟ꯫ ꯐꯔꯦ, ꯐꯔꯦ, ꯁꯦ, ꯁꯦ꯫ ꯇꯥꯕ꯭ꯔꯣ? ꯚꯤꯗꯤꯑꯣ ꯅꯝꯃꯨ, ꯅꯝꯃꯝꯗꯦ꯫ ꯃꯥ ꯍꯥꯎꯔꯦ, ꯀꯦꯛ ꯍꯥꯎꯔꯦ ꯂꯣꯏꯅꯃꯛ꯫ ꯃꯥ ꯌꯥꯔꯦ꯫ ꯈꯨꯠꯇ ꯊꯣꯛꯑ ꯌꯥꯔꯣꯏ ꯃꯥ꯫ ꯃꯃꯥ, ꯃꯃꯥ ꯏꯜꯂꯛꯀꯦ꯫ ꯑꯣꯏ, ꯀꯩꯅꯣ, ꯕ꯭ꯔꯦꯛ ꯃꯅꯝ ꯅꯝꯃꯤꯅꯦ꯫ ꯀꯩꯅꯣꯁꯦ, ꯑꯉꯥꯡꯕ ꯔꯦꯗ ꯋꯥꯏꯟꯁꯦ꯫ ꯎꯏ, ꯎꯏ꯫ Happy birthday. ꯑꯃꯁꯦ꯫ My wife. My better half. My Cheers, happy birthday to you. ꯍꯥꯏꯔꯨꯔꯦ ꯅꯣꯏ ꯄꯨꯝꯅꯃꯛꯁꯦ꯫ Happy birthday to you. The next day. ꯑꯁꯤꯅ ꯑꯩꯒꯤ ꯏꯄꯣꯛ ꯅꯨꯃꯤꯠ, ꯑꯩꯒꯤ ꯕꯔꯊꯗꯦꯒꯤ ꯅꯨꯃꯤꯠꯅꯤ꯫ ꯑꯗꯨꯗ ꯑꯩꯅ, ꯑꯩꯒ ꯑꯩ ꯅꯨꯄꯥꯒꯅ ꯆꯠꯂꯨꯕ ꯍꯩ ꯔꯥ ꯈꯔꯗꯣ ꯄꯨꯖꯔꯛꯑꯒ ꯉꯁꯤꯒꯤ ꯑꯌꯨꯛꯁꯤꯗ ꯀꯠꯂꯦ꯫ ꯍꯥꯊꯨ ꯍꯥꯊꯨ ꯇꯧꯅ ꯀꯠꯄꯅꯦꯕ ꯉꯁꯤꯒꯤꯁꯦ꯫ ꯀꯩꯒꯤꯅꯣ ꯍꯥꯏꯗꯤ ꯉꯥꯏꯍꯥꯛꯇꯪ ꯉꯥꯏꯔ ꯃꯇꯨꯡꯗ ꯑꯩꯈꯣꯏꯒꯤ ꯌꯨꯝ ꯃꯥꯡꯗ꯭ꯔꯨꯕꯅꯤ꯫ ꯑꯗꯨꯅ ꯑꯩꯅ ꯍꯥꯊꯨ ꯍꯥꯊꯨ ꯇꯧꯗꯅ ꯑꯝꯇꯪꯗꯤ ꯀꯠꯍꯧꯒꯦ, ꯏꯄꯣꯛ ꯅꯨꯃꯤꯠꯀ ꯑꯣꯏꯕꯅꯦ ꯍꯥꯏꯅ ꯂꯥꯏꯁꯦ꯫ ꯑꯗꯨꯅ ꯑꯩꯅ ꯈꯔ ꯉꯝꯖꯕ ꯈꯔ ꯂꯩꯖꯔꯨꯔꯒ ꯀꯠꯆꯕꯅꯤ꯫ ꯑꯗꯨꯅꯤ ꯉꯁꯤꯒꯤ ꯅꯨꯃꯤꯠꯁꯦ ꯊꯦꯡꯉ ꯊꯦꯡꯉꯒ ꯂꯩꯆꯤꯟꯁꯨ ꯌꯥꯝ ꯀꯟꯅ ꯊꯥꯒꯠꯂꯛꯑꯦꯕ꯫ ꯑꯩꯅ ꯂꯥꯏ ꯈꯨꯔꯝꯕ ꯍꯧꯒꯠꯂꯛꯄ ꯀꯥꯟꯗꯗꯤ ꯂꯩꯆꯤꯟꯁꯦ ꯊꯥꯗ꯭ꯔꯤꯑꯕꯀꯣ꯫ ꯑꯗꯣ ꯑꯗꯨꯝ ꯍꯧꯔꯒ ꯍꯩꯔꯨꯛꯀ ꯀꯠ ꯈꯣꯠꯅ ꯂꯣꯏꯔꯛꯄ, ꯍꯥꯏꯗꯤ ꯈꯣꯏꯔꯝꯕ ꯂꯣꯏꯔꯛꯑꯝꯗꯥꯏꯁꯤꯗꯗꯤ ꯂꯩꯆꯤꯟ ꯀꯟꯅ ꯊꯥꯒꯠꯂꯛꯑꯦꯀꯣ꯫ ꯂꯩꯆꯤꯟꯅ ꯄꯨꯡꯉꯧ ꯉꯧꯈꯔꯦ꯫ ꯃꯈꯥ ꯑꯃꯨꯛ ꯌꯦꯡꯃꯤꯟꯅꯁꯤ꯫ ꯂꯥꯎ꯫ ꯑꯩ ꯕꯔꯊꯗꯦ ꯀꯦꯛ ꯄꯨꯔꯛꯏꯅꯤꯅꯦ, ꯍꯥ? ꯁꯔꯄ꯭ꯔꯥꯏꯖꯅꯤꯅꯦ꯫ ꯍꯥꯏꯗꯣꯛꯇ꯭ꯔꯤꯉꯩ, ꯏꯁ, ꯀꯅꯥꯅꯣꯝ ꯂꯥꯛꯏ, ꯄꯣꯠ ꯊꯥꯈꯤꯕꯅꯦ, ꯀꯅꯥꯅꯣꯝ ꯂꯥꯛꯏ, ꯀꯦꯛꯇꯣ ꯊꯣꯛꯎ ꯀꯥꯏ ꯄꯣꯠꯅꯤ꯫ ꯇꯥꯆꯧꯒ ꯂꯥꯛꯏꯔꯣ? ꯉꯁꯥꯏꯅ ꯂꯣꯏꯔꯦ, ꯉꯁꯤꯗꯤ ꯀꯩꯅꯣ꯫ ꯑꯍꯤꯡꯗ ꯅꯠꯇꯦ, 12ꯒ ꯇꯥꯗ꯭ꯔꯤ, 10:30ꯇ꯫ ꯁꯦ, ꯑꯩꯈꯣꯏ ꯗꯗꯥ ꯂꯥꯛꯏ, ꯏꯆꯥꯅꯨꯒꯤ ꯗꯗꯥ꯫ ꯑꯩ ꯕꯥꯔꯗꯦꯅꯦ, ꯃꯥ ꯁꯔꯄ꯭ꯔꯥꯏꯖꯅꯦ ꯑꯩꯅ ꯂꯥꯛꯏꯅꯤꯁꯦ꯫ ꯍꯣꯔꯦꯟ ꯄꯨꯜꯂ ꯀꯛꯁꯤ, ꯚꯥꯏ ꯍꯣꯏꯒ ꯄꯨꯜꯂ꯫ ꯀꯩꯅꯣ ꯁꯦ? ꯅꯪ ꯈꯨꯄꯨꯔꯛꯇꯣ ꯀꯦꯛ ꯃꯥꯜꯂꯤꯅꯦ꯫ ꯁꯇꯥ ꯗꯤꯄꯥꯁ ꯕꯦꯀꯣꯂꯣꯖꯤ꯫ ꯑꯁꯤꯗꯤ ꯐꯀꯥꯗꯤ ꯕꯦꯒꯅꯤ꯫ ꯑꯊꯣꯡꯕꯔꯣ? ꯀꯦꯛꯅꯤ, ꯀꯦꯛ, ꯀꯦꯛꯅꯤ꯫ ꯅꯠꯇꯦ, ꯅꯠꯇꯦ꯫ ꯃꯥꯏꯁꯦ ꯀꯦꯛꯅꯦ, ꯑꯩ ꯈꯪꯉꯤ꯫ ꯀꯥꯏꯗ ꯍꯥꯡꯒꯅꯤ? ꯍꯧꯖꯤꯛ ꯍꯥꯡꯉꯒꯦ꯫ ꯍꯥꯡꯉꯣꯏ, ꯍꯥꯡꯉꯣꯏ꯫ ꯑꯩ ꯎꯅꯤꯡꯃꯟꯈꯤꯅ ꯍꯥꯡꯉꯦ, ꯍꯥꯡꯉꯦ꯫ ꯌꯦꯡꯅꯤꯡꯕꯅ ꯉꯥꯎꯔꯦ꯫ ꯃꯥ ꯄꯨꯔꯛꯏꯁꯦ ꯁꯇꯥꯕꯗꯤ, ꯁꯇꯥꯕꯗꯤ꯫ ꯑꯗꯨꯅ ꯀꯩ ꯅꯠꯇꯦ ꯃꯤ ꯁꯤꯁꯦ꯫ ꯅꯠꯇꯦ ꯃꯤ꯫ ꯑꯁꯤꯁꯦ ꯐꯀꯥꯒꯤꯅꯤ꯫ What is this? ꯑꯩꯌꯥ! ꯑꯗꯨꯃꯥꯏꯅ ꯔꯤꯌꯦꯛꯁꯟ ꯄꯤꯅꯕ꯭ꯔꯥꯅꯦ? ꯑꯩꯌꯥ, ꯑꯩꯌꯥ, ꯉꯥꯏꯈꯣꯅꯦ, ꯀꯥꯏꯅꯤꯅꯦ꯫ ꯄꯥꯝꯃꯕ? ꯑꯩꯌꯥ, ꯅꯪ ꯉꯔꯥꯡ ꯁꯥꯏꯔꯣ? ꯉꯔꯥꯡ 7 ꯘꯟꯇꯥꯅꯤ, 7 ꯘꯟꯇꯥ ꯃꯐꯝ ꯑꯃꯗ ꯍꯧꯒꯠꯇꯦ꯫ ꯑꯩꯌꯥ, ꯀꯞꯄꯨ ꯀꯞꯅꯤꯡꯉꯤꯅꯦ꯫ ꯑꯩꯅ ꯁꯥꯖꯒꯦꯀꯣ ꯍꯥꯏꯅ ꯈꯟꯖꯔꯝꯃꯤꯅꯤꯅꯦ, ꯍꯟꯗꯛ ꯂꯩꯕꯗꯨꯕꯨ꯫ ꯍꯥꯟꯅꯒꯤ ꯃꯦꯃꯣꯔꯤꯅꯤꯅꯦ꯫ ꯀꯞꯇꯣꯔꯕꯃꯛꯀꯤ꯫ ꯑꯩꯅ ꯍꯥꯟꯅ ꯁꯤꯁꯦ ꯃꯥ ꯑꯃꯐꯥꯎ ꯁꯥꯕꯒ ꯍꯩꯖꯔꯝꯃꯣꯏ꯫ ꯑꯃꯐꯥꯎꯕ ꯁꯥꯕ ꯍꯩꯖꯔꯝꯄꯣꯟꯇꯦꯅꯦ, ꯁꯥꯔꯦ ꯑꯗꯨꯝ꯫ ꯑꯩꯅ ꯍꯥꯟꯅꯅꯦ ꯀꯩꯅꯣ ꯂꯩꯔꯝꯕꯗꯣ ꯁꯥꯒꯦꯅ ꯇꯧꯔꯤꯅꯦꯕ꯫ ꯁꯤꯁꯦ ꯃꯌꯥꯝ ꯐꯖꯕ꯭ꯔꯥ? ꯑꯩꯅ ꯍꯥꯟꯅ ꯁꯥꯔꯤꯉꯩꯗ ꯀꯣꯂꯦꯖ ꯇꯝꯃꯤꯉꯩꯗꯅꯤ꯫ ꯁꯥꯕ ꯍꯩꯌꯦꯗꯣ ꯃꯉꯣꯟꯗ ꯇꯥꯛꯄꯤꯌꯨ, ꯃꯥ ꯁꯨꯛꯍꯩ ꯍꯩꯄꯣꯟꯇꯦ ꯍꯥꯏꯕ꯫ ꯑꯩ ꯀ꯭ꯂꯥꯁ ꯀꯌꯥꯅꯣ? 8, 9꯫ ꯃꯦꯇ꯭ꯔꯤꯛꯀ ꯊꯥꯖꯗ꯭ꯔꯤ ꯃꯥ꯫ ꯑꯗꯨ ꯃꯇꯝꯒꯤꯅꯤ꯫ ꯃꯥ ꯍꯩꯖꯄꯣꯟꯇꯦ꯫ ꯑꯗꯣ ꯌꯥꯝ ꯍꯩꯅꯒ ꯅꯥꯟꯅ ꯇꯧꯅ ꯁꯥꯔ ꯄꯨꯕꯤꯔꯦ ꯁꯦ ꯑꯩ꯫ Thank you. ꯌꯥꯝ ꯅꯨꯡꯁꯤꯔꯦ꯫ ꯌꯥꯝ ꯄꯥꯝꯖꯔꯦ꯫ ꯀꯦꯛꯀꯤ ꯕꯣꯛꯁ, ꯀꯦꯛꯀꯤ ꯕꯦꯒ, ꯑꯗꯨꯒ ꯊꯣꯛꯂꯛꯄꯗ ꯀꯦꯛ ꯃꯥꯟꯕ꯫ ꯑꯁꯦ ꯀꯩꯅꯣꯅꯤ, ꯀꯦꯟꯗꯜꯅ ꯁꯥꯔꯤꯅꯦꯕ꯫ ꯌꯥꯝ ꯐꯖꯕꯅꯦ꯫ ꯑꯩ ꯌꯥꯝ ꯁꯥ ꯁꯥꯅꯅꯦ ꯃꯤꯒꯤꯒ ꯃꯌꯥꯝ ꯄꯤꯈ꯭ꯔꯦ꯫ ꯑꯩ ꯇꯤꯆꯔꯁꯤꯡꯒꯤꯁꯨ, ꯇꯤꯆꯔꯁ ꯗꯦꯗꯁꯨ꯫ ꯑꯗꯣ ꯏꯁꯥꯒꯤꯗꯤ ꯑꯝꯇ ꯂꯩꯍꯧꯗꯦ꯫ ꯑꯗꯣ ꯃꯥꯅ ꯄꯨꯕꯤꯔꯦ, ꯌꯥꯝ ꯅꯨꯡꯁꯤ꯫ ꯃꯅꯝꯒꯗꯤ ꯌꯥꯎꯄꯣꯟꯇꯦ ꯀꯦꯟꯗꯜ ꯃꯅꯝ꯫ ꯃꯈꯥꯗꯣ ꯀꯦꯟꯗꯜ ꯄ꯭ꯂꯦ ꯇꯧꯕꯗꯣ ꯇꯧꯔꯛꯇ꯭ꯔꯦ꯫ ꯅꯪ ꯊꯝꯕꯗ ꯅꯨꯡꯉꯥꯏꯅꯕ ꯍꯥꯏꯅ ꯑꯗꯨꯒ꯫ ꯌꯥꯝ ꯐꯖꯔꯦ꯫ ꯑꯩ ꯐꯖꯅ ꯂꯦꯃꯤꯅꯦꯁꯟ ꯇꯧꯔꯒ ꯊꯝꯒꯅꯤ ꯁꯤ꯫ ꯐꯖꯔꯦ꯫ ꯁꯤ ꯐꯖꯅ ꯅꯝꯃꯨꯁꯦ꯫ ꯁꯤ ꯁꯨꯃꯥꯏꯅ ꯇꯧꯔ꯫ ꯈꯨꯄꯨꯔꯛꯇꯨꯒ꯫ ꯄꯨꯔꯥ ꯀꯦꯛ ꯃꯥꯜꯂꯦ꯫ ꯏꯆꯥꯅꯨꯄꯥ ꯁ꯭ꯀꯨꯜꯅꯤꯁꯦ꯫ ꯀꯨꯝꯊꯔꯛꯑꯣ꯫ ꯇꯥꯇꯥ, ꯇꯥꯇꯥ꯫ ꯇꯥꯇꯥ, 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 ꯆꯪꯉꯣ, ꯆꯪꯉꯣ꯫ ꯇꯥꯇꯥ꯫ ꯂꯥꯛꯑꯣ꯫ ꯆꯪꯉꯣ, ꯆꯪꯉꯣ꯫ ꯅꯪ ꯃꯤꯁ ꯂꯥꯛꯑꯦ, ꯅꯪ ꯃꯤꯁ ꯂꯥꯛꯑꯦ꯫ ꯃꯥꯏ ꯔꯨꯃꯥꯜꯗꯣ ꯁꯦ ꯅꯞꯄ ꯌꯥꯗꯦ, ꯈꯪꯉꯕ? ꯀꯩꯅꯣ, ꯕꯦꯒꯇ ꯍꯥꯞꯄꯛꯄꯅꯤ ꯔꯨꯃꯥꯜ꯫ ꯃꯅꯞ ꯈꯔ ꯇꯥꯏꯌꯦꯕ꯫ ꯇꯥꯇꯥ, ꯑꯣꯏ, ꯏꯆꯥꯅꯨ꯫ ꯃꯥ ꯍꯟꯅ ꯆꯪꯉꯕꯅꯤ꯫ ꯐꯔꯦ, ꯐꯔꯦ, ꯑꯩꯈꯣꯏ ꯆꯠꯂꯒꯦꯀꯣ꯫ ꯀꯥꯏꯅꯣ ꯒꯣꯗꯥꯎꯟ ꯍꯥꯡꯕ ꯍꯥꯡꯗꯦ꯫ ꯌꯥꯒꯗ꯭ꯔꯣ? ꯃꯌꯥꯝ, ꯉꯁꯤꯒꯤ ꯕꯔꯊꯗꯦꯁꯦ ꯁꯤꯗ ꯑꯣꯏꯅ ꯇꯧꯕ꯭ꯔꯥ ꯈꯪꯗ꯭ꯔꯤ꯫ ꯂꯥꯛꯑꯦ ꯑꯩꯁꯦ ꯍꯧꯖꯤꯛ ꯀꯩꯅꯣꯗꯅꯤ, KC nursing home, ꯑꯩ ꯏꯆꯥꯅꯨꯄꯥ ꯄꯣꯛꯈꯤꯕ ꯃꯐꯝꯗꯨꯒꯅꯤ꯫ ꯀꯨꯇꯨꯕꯤꯗꯣ ꯑꯦꯗꯃꯤꯠ ꯇꯧꯔꯦ ꯉꯁꯤ, ꯑꯗꯨꯒꯤ ꯂꯥꯛꯏ꯫ ꯃꯥꯒꯤ ꯔꯨꯝꯗ ꯆꯪꯉꯨꯈꯤꯒꯦ꯫ ꯑꯗꯨꯅꯤ, ꯃꯤꯡꯊꯣꯟ ꯑꯅꯧꯕ ꯑꯃ ꯐꯪꯗꯣꯔꯦ ꯉꯁꯤꯗꯤ, ꯃꯤꯡꯊꯣꯟ ꯑꯅꯧꯕ ꯑꯃ ꯐꯪꯗꯣꯔꯦ꯫ ꯑꯩꯁꯨ, ꯑꯩꯈꯣꯏ ꯏꯆꯥꯅꯨꯄꯥꯁꯨ, ꯑꯩꯈꯣꯏ ꯃꯄꯥꯁꯨ꯫ ꯑꯁꯤꯁꯦ ꯍꯤꯇꯔꯅꯤ, ꯍꯤꯇꯔ ꯄꯨꯔꯛꯏꯅꯤ, ꯍꯣꯔꯦꯟ ꯃꯥ ꯔꯨꯝꯗꯩ ꯊꯣꯛꯂꯛꯏ꯫ ꯆꯪꯉꯁꯤ꯫ ꯀꯥꯕ ꯍꯧꯔꯦ, ꯁꯦꯀꯦꯟ ꯐ꯭ꯂꯣꯔꯗ ꯂꯩꯔꯤꯅꯦ ꯑꯩ꯫ ꯑꯩꯒꯤ ꯇ꯭ꯋꯤꯟꯁꯅꯤ ꯉꯁꯤ ꯅꯨꯃꯤꯠꯁꯦ, ꯑꯩꯁꯨ ꯕꯔꯊꯗꯦ꯫ ꯏꯆꯥꯅꯨꯄꯥ ꯑꯃꯁꯨ, ꯏꯆꯥꯅꯨꯄꯥꯔ ꯅꯨꯄꯤꯔ ꯑꯃꯁꯨ ꯂꯥꯛꯇꯣꯔꯦ꯫ ꯑꯗꯨ ꯁꯤꯗ ꯂꯩꯔꯦ ꯔꯨꯝ꯫ ꯁꯤꯗꯒꯤ 203 ꯁꯤ ꯆꯪꯉꯒꯦ, ꯆꯪꯕꯗꯗꯤ ꯅꯝꯃꯔꯣꯏꯒꯦꯀꯣ꯫ ꯑꯩꯅ ꯂꯩꯔꯝꯕꯗꯨꯅ ꯁꯤꯗ ꯂꯩꯔꯦ꯫ ꯁꯤꯗꯒꯤ ꯐ꯭ꯂꯣꯔꯁꯤꯅꯤ꯫ ꯑꯁꯤ ꯅꯝꯕꯔꯁꯦ 303, ꯑꯁꯤ ꯔꯨꯝꯁꯤꯒ ꯂꯩꯔꯝꯕꯅꯤ, ꯊꯥꯔꯠ ꯐ꯭ꯂꯣꯔꯗ꯫ ꯑꯗꯣ ꯁꯅꯥꯒꯤꯁꯤꯅ ꯃꯈꯥꯗ ꯑꯣꯏꯔꯦ꯫ ꯃꯈꯥꯗꯅꯤ ꯁꯅꯥꯒꯤꯁꯤꯅ, ꯁꯦꯀꯦꯟ ꯐ꯭ꯂꯣꯔꯗ꯫ ꯑꯗꯨ ꯁꯤ ꯑꯩꯒꯤꯅ 303, ꯃꯥꯒꯤꯅ 203 ꯗ ꯂꯩꯔꯦ꯫ ꯁꯤ ꯔꯨꯝꯁꯤ ꯃꯥꯒꯤ꯫ ꯁꯤꯒꯤ ꯔꯨꯝꯁꯤꯒꯅꯤ꯫ ꯑꯩꯅ 303, ꯃꯥꯅ 203꯫ ꯃꯥꯟꯅꯔꯤꯅꯤ꯫ ꯑꯩꯁꯨ ꯏꯆꯥꯅꯨꯄꯥ ꯊꯝꯃꯝꯃ ꯂꯥꯛꯏꯅꯤ꯫ ꯅꯦꯅꯥ ꯂꯥꯛꯄꯒꯤ ꯈꯔ ꯀꯣꯝꯅ ꯂꯩꯊꯣꯛꯑꯕ ꯍꯥꯏꯗꯨꯅꯤ꯫ ꯀꯨꯇꯨ ꯂꯥꯛꯑꯒ ꯍꯜꯂꯅꯤ ꯑꯃꯨꯛ꯫ ꯁꯦ, ꯑꯩꯒ ꯑꯩꯒꯤ ꯏꯆꯥꯅꯨꯄꯥꯒ꯫ ꯁꯥꯎꯔꯅꯤ꯫ ꯑꯩꯒꯤ ꯏꯆꯥꯅꯨꯄꯥꯒꯤ ꯕꯥꯔꯗꯦ ꯑꯣꯏꯔꯦ ꯁꯤ꯫ ꯉꯁꯤ ꯄꯣꯛꯄꯒꯤ ꯕꯥꯔꯗꯦ꯫ ꯀꯩꯅꯣ ꯏꯔꯤꯁꯤ ꯌꯦꯡꯉꯨ, "ꯍꯦꯄꯤ ꯕꯥꯔꯗꯦ ꯇꯨ ꯑꯁ"꯫ ꯑꯁꯤ ꯔꯦꯕꯤꯠꯇꯨꯗꯤ ꯌꯦꯛꯄ ꯌꯥꯗ꯭ꯔꯦ꯫ ꯐꯖꯈꯔꯦ꯫ ꯑꯩꯈꯣꯏ ꯃꯥꯗꯔ, ꯑꯩꯈꯣꯏ ꯅꯅꯥꯎ꯫ ꯅꯅꯥꯎꯁꯦ ꯎꯠꯂꯣꯏꯗ꯫ ꯅꯅꯥꯎ ꯎꯕ ꯎꯗꯦ, ꯃꯈꯨꯠꯅ ꯂꯣꯏ ꯈꯨꯝꯈꯔꯦ ꯃꯃꯥꯏꯁꯦ꯫ ꯁꯤ ꯅꯝꯃꯕ, "ꯍꯦꯄꯤ ꯕꯥꯔꯗꯦ ꯇꯨ ꯑꯁ"꯫ ꯀꯦꯛꯁꯦ꯫ ꯃꯈꯨꯠꯁꯤꯇꯪ ꯅꯝꯃꯣ, ꯃꯈꯨꯠꯁꯤꯇꯪ꯫ ꯃꯃꯥꯟꯙꯧꯒ ꯕꯥꯔꯗꯦ ꯀꯣꯏꯟꯁꯥꯏꯠ ꯑꯣꯏꯈ꯭ꯔꯦ꯫ ꯃꯈꯨꯠꯁꯤꯇꯪ, ꯃꯈꯨꯠ ꯃꯆꯥꯁꯦ꯫ ꯑꯗꯨꯅꯦ, ꯈꯨꯖꯤꯟ ꯈꯨꯁꯥꯡꯁꯦ ꯌꯦꯡꯉꯨ꯫ ꯈꯨꯖꯤꯟꯗꯤ ꯈꯨꯠꯁꯨ ꯌꯥꯝ ꯁꯥꯡꯉꯕꯅꯦ꯫ ꯁꯥꯡꯉꯦ꯫ ꯑꯩ ꯅꯨꯄꯥꯗꯤ ꯋꯥꯡꯕ ꯑꯣꯏꯇꯥꯔꯗꯤ꯫ ꯃꯥ ꯖꯖ ꯑꯣꯏꯗꯣꯏꯅꯦ, ꯖꯖ꯫ कानून के हाथ लंबा होता है। ꯌꯥꯝ ꯈꯨꯠꯀ ꯌꯥꯝ ꯁꯥꯡꯉꯕꯅꯣ꯫ ꯑꯩꯕꯨ ꯁꯥꯡꯗꯦꯅꯦ ꯌꯥꯝ꯫ ꯑꯩ ꯈꯨꯠꯇꯨ ꯌꯦꯡꯉꯨ꯫ ꯀꯦꯛꯁꯦ ꯍꯥꯎꯅꯤ꯫ ꯆꯤꯁ ꯀꯦꯛꯅꯤ, ꯆꯤꯁ ꯀꯦꯛ꯫ ꯆꯥꯗ꯭ꯔꯤ ꯍꯥꯏ ꯀꯦꯛꯁꯦ ꯍꯥꯎꯔꯦ꯫ ꯆꯤꯁ ꯀꯦꯛꯅꯤ, ꯍꯥꯎꯗꯣꯏꯅꯤ꯫ ꯂꯣꯏꯔꯦ꯫ ꯀꯨꯏꯔꯦꯗꯅ꯫ ꯑꯁꯤ ꯃꯄꯥ ꯍꯥꯟꯅ ꯄꯤꯖꯒꯦ, ꯅꯪ ꯑꯉꯥꯡ꯫ ꯅꯤꯡꯊꯤꯗꯤ꯫ ꯅꯤꯡꯊꯤꯒꯤ ꯊꯝꯕꯤꯌꯨꯅꯦ꯫ ꯅꯤꯡꯊꯤꯒꯤꯁꯨ ꯊꯝꯕꯤꯌꯨꯅꯦ꯫ ꯁꯤꯗ ꯊꯝꯕꯤꯌꯨꯔꯥ? ꯃꯣꯏꯗꯤ ꯑꯦꯒꯂꯦꯁ ꯉꯥꯛꯇ ꯑꯣꯏꯕꯅꯤ ꯑꯗꯨꯒ꯫ ꯆꯦꯜꯁꯤꯒ ꯑꯃ ꯍꯥꯞꯄꯛꯑꯣ꯫ ꯆꯦꯜꯁꯤꯒ ꯀꯩꯅꯣ ꯑꯃ꯫ ꯑꯣ, ꯑꯗꯨꯗꯤ ꯒꯣꯂꯤꯅꯦ ꯇꯧꯔꯤꯁꯦ ꯐꯖꯅ꯫ ꯀꯨꯏꯔꯦꯗꯅ꯫ ꯑꯣꯃꯥ, ꯅꯪꯅ ꯍꯩꯅꯕ ꯈꯨꯠꯇ ꯂꯧ ꯅꯪꯗꯤ꯫ ꯅꯪ ꯎꯠꯄꯗ ꯍꯩꯅꯕꯅꯤ꯫ ꯅꯪ ꯌꯥꯝ ꯆꯥꯕ ꯃꯤꯅꯤꯅ꯫ ꯈꯨꯠꯇ ꯂꯧꯒꯦ꯫ ꯌꯦꯡꯉꯨꯅꯦ꯫ ꯇꯧ, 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 ꯇꯧ꯫ ꯀꯌꯥꯝ ꯄꯨꯝꯅ ꯇꯨꯝꯈ꯭ꯔꯅꯣꯅꯦ? ꯃꯈꯨꯠꯀ ꯁꯨꯃꯥꯏꯅ ꯄꯥꯏ ꯈꯣꯠꯂꯤꯁꯦ ꯀꯩꯁꯨꯝ ꯍꯧꯒꯠꯄꯤ ꯂꯩꯇꯦꯅꯦ꯫ ꯇꯨꯝꯕꯗꯤ ꯑꯗꯨꯝ ꯐꯗꯣꯏꯅꯤ꯫ ꯍꯦꯜꯂꯣ ꯃꯌꯥꯝ, ꯑꯩꯈꯣꯏ ꯄꯄꯟꯒ ꯃꯥꯟꯙꯧꯒ ꯑꯣꯏꯔꯦ ꯉꯁꯤ꯫ ꯁꯦ ꯄꯄꯟ ꯂꯩꯔꯦ ꯇꯨ꯫ ꯄꯄꯟ ꯃꯥꯟꯙꯧ꯫ ꯄꯄꯟꯒ ꯃꯥꯟꯙꯧꯒ ꯑꯩꯈꯣꯏ ꯔꯦꯡ ꯍꯥꯏꯒꯠꯂꯦ꯫ ꯔꯦꯡ ꯍꯥꯏꯒꯠꯇꯅ ꯃꯃꯥꯒ ꯄꯄꯥꯒꯗꯩ ꯄꯄꯟꯒ ꯃꯥꯟꯙꯧꯒ ꯑꯣꯏꯔꯦ ꯉꯁꯤ ꯑꯩꯒꯤ ꯕꯔꯊꯗꯦ ꯅꯨꯃꯤꯠꯁꯤꯒ꯫ ꯏꯆꯥ ꯅꯨꯄꯥ ꯑꯃꯒ ꯐꯪꯉꯦ꯫ ꯁꯦꯝ, ꯑꯩꯒ ꯁꯦꯝ ꯕꯔꯊꯗꯦꯗ ꯄꯣꯛꯏꯅꯤ꯫ ꯅꯨꯡꯉꯥꯏꯔꯦ, ꯒꯨꯗ ꯅ꯭ꯌꯨꯁ꯫ ꯅꯨꯡꯉꯥꯏꯔꯦ, ꯅꯨꯡꯉꯥꯏꯔꯦ꯫ ꯔꯦꯡ ꯍꯥꯏꯒꯠꯂꯦꯀꯣ꯫ ꯏꯆꯥ ꯅꯨꯄꯥ ꯐꯥꯎ ꯂꯦꯡ ꯍꯥꯏꯒꯠꯂꯤꯅꯦ ꯑꯩꯈꯣꯏꯗ ꯅꯠꯇꯅ꯫